ꯃꯐꯝꯁꯤꯗ ꯑꯩꯈꯣꯏ ꯂꯥꯛꯆꯔꯤꯁꯤ ꯌꯨꯅꯤꯠ 3ꯒꯤꯗꯤ ꯑꯣꯏꯕ ꯑꯗꯨꯕꯨ ꯃꯐꯝ ꯑꯁꯤꯗ ꯄꯨꯟꯅ ꯆꯥꯛꯀꯧꯒꯗꯧꯔꯤꯁꯤ ꯑꯩꯈꯣꯏ ꯌꯨꯅꯤꯠ ꯀꯌꯥ ꯄꯨꯜꯂꯒꯅꯣ ꯁ꯭ꯋꯥꯏꯒꯤ ꯊꯧꯕꯥꯜ ꯗꯤꯁꯇ꯭ꯔꯤꯛꯀꯤ ꯌꯨꯅꯤꯠ 6 ꯄꯨꯜꯂꯒ ꯃꯐꯝꯁꯤꯗ ꯑꯩꯈꯣꯏꯒꯤ ꯋꯥꯡꯖꯤꯡ ꯂꯥꯏꯀꯣꯟꯗ ꯆꯥꯛꯀꯧꯖꯒꯗꯕ ꯔꯤꯂꯤꯐ ꯀꯦꯝꯞꯗ ꯂꯩꯔꯤꯕ ꯏꯆꯜ-ꯏꯆꯦꯁꯤꯡ ꯆꯥꯛꯀꯧꯒꯅꯤ ꯍꯥꯏꯕ ꯇꯥꯖꯕꯗꯨ ꯗꯥꯏꯃꯟ ꯇꯤꯚꯤ ꯋꯥꯍꯣꯡ ꯔꯦꯗꯤꯑꯣꯅ ꯑꯗꯨꯒ ꯑꯩꯈꯣꯏꯒꯤ ꯃꯁꯤꯒ ꯄꯨꯜꯂꯤꯕ ꯃꯦꯝꯕꯔꯁꯤꯡ ꯍꯥꯏꯖꯕ ꯇꯥꯔꯦ ꯄꯨꯝꯅꯃꯛ ꯃꯩꯇꯩ ꯅꯨꯡꯁꯥꯒꯤ ꯃꯦꯝꯕꯔꯁꯤꯡ ꯑꯗꯨꯒ ꯑꯇꯩ ꯑꯩꯈꯣꯏ ꯔꯦꯗꯤꯑꯣ ꯇꯥꯕꯤꯕ ꯏꯃꯥ ꯏꯕꯦꯜꯁꯤꯡ ꯐꯦꯃꯤꯂꯤ ꯗꯥꯏꯃꯟ ꯗꯣꯅꯔꯁꯤꯡ ꯄꯨꯟꯅ ꯍꯥꯏꯕ ꯇꯥꯔꯦ Arambai ꯇꯦꯡꯒꯣꯜꯗ ꯄꯨꯟꯅ ꯑꯩꯈꯣꯏꯅ ꯀꯠꯆꯕꯁꯤ ꯂꯤꯁꯤꯡ ꯁꯤꯒ 70 ꯁꯨꯗꯣꯏꯅꯤ ꯑꯗꯣ ꯁꯤ ꯉꯝꯖꯕ ꯈꯔ ꯍꯥꯏꯇꯥꯔꯦ ꯁꯤꯗꯗꯤ 10,000 ꯈꯛꯇꯅꯤ ꯑꯩꯈꯣꯏ ꯌꯨꯅꯤꯠꯁꯤꯒꯤ ꯍꯥꯏꯇꯥꯔꯦꯀꯣ ꯈꯔ ꯈꯔꯗ ꯑꯣꯏꯔꯁꯨ ꯈꯨꯌꯥꯝꯇ ꯑꯣꯏꯔꯁꯨꯀꯣ ꯑꯗ ꯏꯔꯩꯄꯥꯛꯀꯤꯗꯃꯛ ꯇꯧꯕꯤꯔꯤꯕꯁꯦ ꯑꯩꯈꯣꯏꯅ ꯌꯦꯡꯖꯔꯀꯥꯟꯗ ꯍꯥꯏꯇꯥꯔꯦ ꯄꯨꯟꯅ ꯆꯥꯛꯀꯧꯕꯤꯗꯣꯏꯁꯦ ꯀꯌꯥꯅꯣ ꯑꯩꯈꯣꯏꯒꯤ ꯅꯤꯡꯉꯣꯜ ꯄꯨꯟꯅ ꯀꯌꯥꯅꯣ ꯆꯥꯎꯔꯥꯛꯄ ꯇꯣꯇꯦꯜ ꯀꯩꯅꯣꯅꯦ 320 ꯑꯗꯨꯒ ꯁꯤꯗꯩꯗ ꯂꯩꯁꯤ ꯑꯩꯈꯣꯏꯒꯤ ꯊꯧꯕꯥꯜ ꯗꯤꯁꯇ꯭ꯔꯤꯛꯀꯤ ꯑꯌꯥꯝꯕ ꯃꯐꯝ ꯄꯨꯟꯁꯤꯜꯂꯒ ꯑꯣꯏꯕꯤꯗꯣꯏꯔꯥ ꯊꯧꯕꯥꯜ ꯗꯤꯁꯇ꯭ꯔꯤꯛꯀꯤ ꯔꯤꯂꯤꯐ ꯀꯦꯝꯞꯁꯦ ꯑꯩꯈꯣꯏꯒꯤ ꯄꯣꯂꯣ ꯒ꯭ꯔꯥꯎꯟ ꯑꯃ ꯂꯩꯔꯦ ꯄꯣꯂꯣ ꯒ꯭ꯔꯥꯎꯟꯒꯤ ꯂꯝꯗꯥꯏ ꯁ꯭ꯀꯨꯜ ꯑꯃ ꯂꯩꯔꯦ ꯑꯗꯨꯒ ꯈꯥꯡꯕꯣꯛꯇ ꯑꯗꯣ ꯃꯣꯏꯁꯦ ꯍꯥꯟꯅ ꯀꯩꯅꯣꯅꯦ 520 ꯑꯗꯨꯃꯥꯏꯅ ꯂꯩꯀꯣ ꯅꯤꯡꯉꯣꯜꯁꯦ ꯑꯗꯣ ꯀꯩꯅꯣꯗ ꯁꯤꯡꯖꯃꯩꯒꯤ ꯌꯨꯅꯤꯠꯀ ꯂꯪꯊꯕꯥꯜꯒꯤꯗ ꯃꯣꯏ ꯈꯤꯇꯪ ꯈꯥꯏꯕꯤꯌꯣꯅ ꯃꯣꯏ ꯈꯔ ꯑꯃꯨꯛ ꯈꯥꯏꯗꯣꯛꯈ꯭ꯔꯦ ꯈꯥꯏꯗꯣꯛꯑꯒ ꯑꯩꯈꯣꯏ ꯁꯤꯗ ꯍꯧꯖꯤꯛ ꯍꯥꯏꯔꯤꯕ ꯌꯨꯅꯤꯠ 6ꯁꯦ ꯄꯨꯜꯂꯒ ꯑꯩꯈꯣꯏ ꯊꯧꯕꯥꯜ ꯗꯤꯁꯇ꯭ꯔꯤꯛꯀꯤ ꯑꯣꯏꯕ ꯌꯨꯅꯤꯠ 6ꯁꯦ ꯄꯨꯟꯖꯔꯒ ꯑꯩꯈꯣꯏ ꯁꯤꯗ ꯇꯧꯖꯩ ꯑꯣꯀꯦ ꯌꯥꯝꯅꯗꯤ ꯅꯠꯇꯦ 10,000 ꯈꯛꯇꯪ ꯃꯌꯥꯝ ꯏꯆꯜ-ꯏꯆꯦꯁꯤꯡꯒꯤ ꯆꯦꯡ ꯆꯥꯛ ꯂꯩꯕꯩꯀꯣ ꯏꯃꯥ ꯂꯩꯕꯥꯛꯅ ꯌꯥꯏꯐꯔꯦ ꯏꯃꯥ ꯂꯩꯕꯥꯛꯅ ꯌꯥꯏꯐꯔꯦ ꯊꯦꯡꯛ ꯌꯨ Khoi thonada lamdam sigi ningol nai shu